LPG gas ꯀꯟꯖꯨꯃꯔꯁꯤꯡꯅ ꯆꯥꯛꯊꯣꯡ ꯒ꯭ꯌꯥꯁ ꯑꯁꯤ ꯃꯇꯧ ꯀꯔꯝꯅ ꯁꯤꯖꯤꯟꯅꯒꯗꯒꯦ ꯑꯃꯗꯤ ꯈꯨꯗꯣꯡꯊꯤꯒꯗꯕꯗꯒꯤ ꯃꯇꯧ ꯀꯔꯝꯅ ꯆꯦꯛꯁꯤꯟ ꯊꯧꯔꯥꯡꯁꯤꯡ ꯂꯧꯈꯠꯀꯗꯒꯦ ꯍꯥꯏꯕꯒꯤ ꯃꯇꯥꯡꯗ All Gas Care, AGC, Manipur ꯁ꯭ꯇꯦꯠꯅ ꯃꯐꯝ ꯈꯨꯗꯤꯡ ꯆꯠꯇꯨꯅ ꯂꯥꯛꯄ ꯑꯦꯋꯥꯔꯅꯦꯁ ꯀꯝ ꯇ꯭ꯔꯦꯅꯤꯡ ꯄ꯭ꯔꯣꯒ꯭ꯔꯥꯝꯒꯤ ꯁꯔꯨꯛ ꯑꯃ ꯑꯣꯏꯅ ꯉꯁꯤꯁꯨ ꯏꯝꯐꯥꯜ ꯋꯦꯁ ꯗꯤꯁꯇ꯭ꯔꯤꯛꯀꯤ ꯑꯋꯥꯡ ꯈꯨꯅꯧ ꯂꯝꯈꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯍꯥꯏꯔꯤꯕ ꯃꯥꯁ ꯑꯦꯋꯥꯔꯅꯦꯁ ꯇ꯭ꯔꯦꯅꯤꯡ ꯄ꯭ꯔꯣꯒ꯭ꯔꯥꯝ ꯑꯗꯨ ꯂꯝꯈꯣꯡꯕꯤ PLF ꯑꯃꯗꯤ ꯑꯋꯥꯡ ꯈꯨꯅꯧ ꯂꯝꯈꯥꯏ ꯃꯩꯔꯥ ꯄꯥꯏꯕꯤꯒ AGC Manipur ꯁ꯭ꯇꯦꯠꯀ ꯈꯨꯠꯁꯝꯅꯔꯒ ꯄꯥꯡꯊꯣꯛꯈꯤꯕꯅꯤ꯫ How to use and how to take care LPG gas ꯍꯥꯏꯕ ꯄꯥꯟꯗꯝꯗ ꯆꯠꯊꯔꯛꯈꯤꯕ ꯑꯦꯋꯥꯔꯅꯦꯁ ꯑꯗꯨꯗ All Gas Care, AGC Manipur ꯁ꯭ꯇꯦꯠꯀꯤ ꯃꯦꯅꯦꯖꯔ SH ꯖꯣꯏꯄ꯭ꯔꯀꯥꯁꯅ ꯒꯤ ꯂꯝꯖꯤꯡ ꯃꯈꯥꯗ AGC Manipur ꯁ꯭ꯇꯦꯠꯀꯤ ꯐꯤꯜꯗ ꯑꯦꯁꯤꯁꯇꯦꯟꯠꯁꯨ ꯑꯣꯏꯔꯤꯕ ꯃꯅꯤꯄꯨꯔ ꯁꯨꯃꯥꯡ ꯂꯤꯂꯥꯒꯤ ꯑꯥꯔꯇꯤꯁ ꯍꯦꯄꯤ ꯔꯥꯖꯦꯟꯅ ꯆꯥꯛꯊꯣꯡ ꯒ꯭ꯌꯥꯁꯇꯒꯤ ꯊꯣꯛꯂꯛꯀꯗꯕ ꯃꯩꯍꯧ ꯂꯥꯡꯄꯣꯛꯁꯤꯡꯒꯤ ꯃꯇꯥꯡꯗ ꯃꯤꯌꯥꯝꯗ ꯇꯥꯛꯄꯤ ꯇꯝꯕꯤꯗꯨꯅ ꯈꯪꯍꯟꯈꯤ ꯍꯥꯏꯔꯤ꯫